never really know just what you want. With you I don't ever feel calm. I can feel the sweat inside my palms. Play with me like cats in the street. You don't need to doing, and my heart's black and blue from the bruising. I feel like when I'm with you I'm losing. I feel like you think that this is amusing. Sitting there gaslighting and confusing. Is it me and I'm the I'm the one who's all the story, the conclusion. Even though I offer all of the solutions, I just love me like I love you. ꯃꯌꯥꯝ ꯑꯩꯒꯤ ꯚꯤꯗꯤꯑꯣꯁꯤꯕꯨ ꯌꯦꯡꯕꯤꯔꯤꯕ ꯈꯨꯗꯤꯡꯃꯛ ꯊꯥꯒꯠꯆꯔꯤ ꯁꯕꯁꯀ꯭ꯔꯥꯏꯕ ꯇꯧꯗꯕ ꯌꯥꯎ ꯇꯥꯔꯒꯗꯤ ꯁꯕꯁꯀ꯭ꯔꯥꯏꯕ ꯁꯨꯡꯁꯣꯏ ꯁꯣꯏꯗꯅ ꯇꯧꯁꯟꯕꯤꯔꯝꯃꯣ ꯑꯗꯨꯒ ꯑꯩꯅ ꯉꯁꯤ ꯆꯥꯗꯣꯏꯁꯦ ꯆꯤꯀꯟ ꯀꯥꯡꯁꯣꯏꯅꯦ ꯆꯤꯀꯟ ꯀꯥꯡꯁꯣꯏꯁꯦ ꯒ꯭ꯂꯥꯁ ꯕꯥꯎꯜ ꯂꯩꯇꯦꯕꯀꯣ ꯑꯗꯨꯒꯤ ꯁꯤꯗ ꯆꯥꯔꯛꯑꯦ ꯎꯠꯂꯝꯒꯦ ꯆꯤꯀꯟ ꯀꯥꯡꯁꯣꯏꯅꯦ ꯃꯤꯃꯤ ꯁꯤꯡꯖꯨꯅꯦ ꯃꯤꯃꯤ ꯁꯤꯡꯖꯨ ꯆꯥꯕꯤꯔꯣ ꯍꯥꯏꯕ ꯃꯌꯥꯝꯗꯣ ꯑꯗꯨꯗꯨꯅꯦ ꯑꯗꯣ ꯑꯩ ꯃꯤꯃꯤ ꯁꯤꯡꯖꯨ ꯆꯥꯕꯤꯔꯣ ꯍꯥꯏꯕꯈꯩꯗꯣ ꯑꯗꯨꯝ ꯊꯣꯛꯍꯜꯂꯝꯃꯒꯦ ꯆꯥꯅꯤꯡꯉꯦ ꯑꯗꯨꯗꯨꯒ ꯆꯤꯀꯟ ꯇꯟꯗꯨꯔꯤꯅꯦ ꯐꯖꯅꯗꯤ ꯇꯥꯗ꯭ꯔꯦ ꯑꯣꯚꯟꯗ ꯁꯦꯝꯕ ꯅꯠꯇꯕꯒꯤ ꯑꯗꯣ ꯃꯌꯥꯝ ꯆꯥꯕ ꯍꯧꯖꯔꯛꯑꯒꯦ ꯁꯤꯡꯖꯨ ꯆꯥꯎ ꯍꯥꯏꯕꯗꯣ ꯅꯥꯀꯟꯗ ꯊꯣꯛꯍꯜꯂꯝꯃꯒꯦ ꯀꯥꯡꯁꯣꯏ ꯆꯥꯔꯛꯑꯣ ꯍꯥꯏꯕꯗꯣ ꯅꯥꯀꯟꯗ ꯊꯣꯛꯍꯜꯂꯝꯃꯒꯦ ꯀꯥꯡꯁꯣꯏ ꯆꯥꯔꯛꯑꯣ ꯍꯥꯏꯕꯗꯣ ꯃꯌꯥꯝ ꯑꯩ ꯁꯣꯏꯗꯅ ꯆꯥꯖꯔꯛꯀꯦ ꯉꯁꯤꯒꯤꯗꯤ ꯆꯤꯀꯟ ꯀꯥꯡꯁꯣꯏ ꯑꯣꯏꯅ ꯆꯥꯖꯔꯛꯑꯒꯦ ꯆꯥꯕ ꯍꯧꯔꯒꯦ ꯚꯤꯗꯤꯑꯣ ꯂꯣꯏꯐꯥꯎ ꯌꯦꯡꯕꯤꯌꯣ चिकन कांसोईसे हाउदोइने बीन्स ngaktaनेको यामनगे ओ मही मही यम थकचलके हाउने ꯌꯥꯝ ꯈꯨꯍꯥꯎ ꯑꯃ ꯃꯌꯥꯝ ꯌꯥꯝ ꯍꯥꯎꯋꯦ ꯆꯤꯀꯟ ꯀꯥꯡꯁꯣꯏꯁꯦ ꯑꯩꯗꯤ ꯆꯤꯀꯟ ꯀꯥꯡꯁꯣꯏꯁꯦ ꯌꯥꯝ ꯄꯥꯝꯃꯦ
ꯃꯌꯥꯝ ꯚꯤꯗꯤꯑꯣꯁꯦ ꯂꯣꯏꯐꯥꯎ ꯌꯦꯡꯕꯤꯌꯣ ꯑꯗꯨꯒ ꯀꯣꯃꯦꯟꯁꯨ ꯑꯗꯨꯝ ꯇꯧꯕꯤꯔꯝꯃꯣ ꯃꯌꯥꯝ ꯆꯥꯔꯣ ꯍꯥꯏꯕꯗꯣ ꯑꯗꯨꯝ ꯆꯥꯖꯔꯛꯀꯦ
ꯆꯤꯛꯀꯟ ꯀꯥꯡꯁꯣꯏꯁꯦ ꯐꯖꯅ ꯍꯥꯎꯋꯦ ꯃꯌꯥꯝ ꯕꯤꯟꯁꯀ ꯁ꯭ꯄ꯭ꯔꯤꯡ ꯑꯣꯅꯤꯌꯟꯒ ꯈꯥꯃꯦꯟ ꯑꯁꯤꯟꯕꯒ ꯈꯤꯇꯪ ꯍꯥꯞꯄꯒ ꯊꯣꯡꯕꯅꯦꯕꯀꯣ ꯃꯌꯥꯝ ꯌꯥꯝ ꯍꯥꯎꯋꯦ ꯃꯍꯤꯁꯦ ꯑꯁ ꯉꯥꯎꯋꯦ ꯚꯤꯗꯤꯑꯣꯁꯦ ꯂꯣꯏꯁꯤꯟꯖꯔꯒꯦ ꯑꯗꯨꯒ ꯃꯊꯪꯗ ꯀꯩ ꯆꯥꯕꯤꯔꯣꯒꯦ ꯍꯥꯏꯕꯗꯣ ꯀꯣꯃꯦꯟꯇꯤ ꯑꯗꯨꯝ ꯇꯧꯕꯤꯔꯝꯃꯣ ꯃꯌꯥꯝ ꯉꯁꯤꯗꯤ ꯑꯩꯅ ꯆꯥꯅꯤꯡꯕ ꯑꯃ ꯆꯥꯖꯔꯦ ꯃꯌꯥꯝ ꯑꯗꯣ ꯃꯤꯃꯤ ꯁꯤꯡꯖꯨ ꯆꯥꯔꯛꯑꯣ ꯍꯥꯏꯕꯗꯣ ꯑꯗꯨꯒꯤꯁꯨ ꯆꯥꯕꯅꯦ ꯀꯥꯡꯁꯣꯏ ꯆꯥꯔꯛꯑꯣ ꯍꯥꯏꯕꯗꯣ ꯑꯗꯨꯒꯤꯁꯨ ꯆꯥꯕꯅꯦ ꯑꯗꯨꯒ ꯃꯊꯪ ꯀꯣꯃꯦꯟ ꯑꯗꯨꯝ ꯇꯧꯕꯤꯔꯝꯃꯣ ꯀꯣꯃꯦꯟ ꯇꯧꯕ ꯀꯥꯎꯕꯤꯒꯅꯣ ꯚꯤꯗꯤꯑꯣꯁꯦ ꯂꯣꯏꯁꯤꯟꯖꯔꯒꯦ ꯃꯊꯪꯗ ꯊꯦꯡꯅꯔꯁꯦ